ꯑꯩꯒꯤ ꯏꯃꯨꯡ ꯃꯅꯨꯡꯅ ꯃꯇꯝ ꯀꯨꯏꯅꯗꯒꯤ ꯌꯨꯝ ꯑꯃꯈꯛ ꯊꯤꯔꯛꯏ, ꯑꯗꯨꯕꯨ ꯃꯇꯝ ꯑꯗꯨꯗ ꯑꯩꯈꯣꯏꯅ ꯌꯨꯝ ꯑꯃꯠꯇ ꯐꯪꯈꯤꯗꯦ꯫ ꯑꯩꯒꯤ ꯁ꯭ꯀꯨꯜꯒꯁꯨ ꯅꯛꯅꯕ, ꯑꯩꯒꯤ ꯕꯕꯥꯒꯤ ꯑꯣꯐꯤꯁꯀꯁꯨ ꯅꯛꯅꯕ, ꯑꯁꯨꯝꯅ ꯁꯨꯝ ꯀꯣꯏꯅ ꯊꯤꯔꯛꯄ ꯃꯇꯝꯗ ꯑꯩꯒꯤ ꯕꯕꯥꯅ ꯌꯨꯝ ꯑꯃꯈꯛ ꯐꯪꯈꯤ꯫ ꯑꯩꯒꯤ ꯁ꯭ꯀꯨꯜꯒꯁꯨ ꯅꯛꯅꯕ, ꯑꯩꯒꯤ ꯕꯕꯥꯒꯤ ꯑꯣꯐꯤꯁꯀꯁꯨ ꯅꯛꯅꯕ ꯌꯨꯝ ꯑꯗꯣ ꯌꯥꯝꯅ ꯐꯖꯩ, ꯑꯗꯨꯕꯨ ꯑꯩꯅ ꯌꯥꯝꯅ ꯄꯥꯝꯗꯕ ꯑꯃ ꯂꯩ꯫ ꯃꯗꯨꯗꯤ ꯌꯨꯝ ꯑꯗꯨꯒꯤ ꯌꯦꯠꯂꯣꯝ ꯊꯪꯕ ꯁꯔꯨꯛꯇ ꯑꯔꯤꯕ ꯃꯩꯅ ꯆꯥꯛꯈ꯭ꯔꯕ ꯁꯦꯒꯥꯏꯔꯕ ꯌꯨꯝ ꯑꯃꯈꯛ ꯂꯩ꯫ ꯑꯩꯅ ꯌꯨꯝ ꯑꯗꯨ ꯎꯕ ꯃꯇꯝꯗ ꯌꯥꯝꯅ ꯀꯤꯔꯝꯃꯤ, ꯍꯥꯏꯕꯗꯤ ꯌꯥꯝꯅ ꯍꯩꯅꯗꯕ ꯑꯃꯁꯨ ꯐꯥꯎꯔꯝꯃꯤ꯫ ꯀꯩꯅꯣ ꯈꯟꯕꯗ ꯏꯁꯥꯗ ꯌꯥꯝꯅ ꯇꯨꯖꯨꯡꯕ ꯑꯃ ꯄꯣꯛꯂꯝꯃꯤ꯫ ꯑꯗꯨꯒ ꯌꯥꯝꯅ ꯍꯩꯅꯗꯕ ꯑꯃꯅ ꯑꯩꯒꯤ ꯔꯨꯝ ꯑꯣꯏꯒꯗꯧꯔꯤꯕ ꯀꯥ ꯑꯗꯨꯒꯤ ꯊꯣꯡꯅꯥꯎꯗꯒꯤ ꯃꯩꯅ ꯆꯥꯛꯈ꯭ꯔꯕ ꯌꯨꯝ ꯑꯗꯨꯕꯨ ꯏꯁꯦꯡ ꯁꯦꯡꯅ ꯎꯔꯝꯃꯤ꯫ ꯑꯩꯅ ꯑꯩꯒꯤ ꯏꯃꯥꯒꯤ ꯃꯅꯥꯛꯇ ꯂꯥꯛꯇꯨꯅ ꯍꯥꯏꯔꯝꯃꯤ, "ꯏꯃꯥ, ꯏꯃꯥ, ꯑꯩ ꯌꯨꯝ ꯑꯁꯤ ꯂꯩꯕ ꯍꯩꯅꯗꯦ꯫ ꯌꯥꯔꯗꯤ ꯕꯕꯥꯗ ꯑꯇꯣꯞꯄ ꯌꯨꯝ ꯑꯃ ꯊꯤꯅꯕ ꯍꯥꯏꯕꯤꯌꯨ꯫ ꯑꯩꯒꯤ ꯀꯥꯁꯦ ꯑꯩ ꯌꯥꯝ ꯄꯥꯝꯗꯦꯕ꯫ ꯑꯩꯒꯤ ꯀꯥꯒꯤ ꯊꯣꯡꯅꯥꯎꯗꯒꯤ ꯑꯩꯈꯣꯏ ꯌꯨꯝꯒꯤ ꯌꯦꯠꯂꯣꯝ ꯊꯪꯕꯗ ꯂꯩꯔꯤꯕ ꯃꯩꯅ ꯆꯥꯛꯈ꯭ꯔꯕ ꯌꯨꯝꯁꯦ ꯑꯁꯦ ꯏꯉꯥꯟ ꯉꯥꯟꯅ ꯎꯏꯌꯦꯕ꯫ ꯑꯩ ꯑꯁꯤꯒꯤ ꯌꯨꯝꯁꯦ ꯑꯩ ꯌꯥꯝ ꯍꯩꯅꯗꯦ꯫" "ꯃꯃꯥꯒꯤ ꯑꯦꯅꯤ, ꯕꯕꯥꯗ ꯃꯊꯥ ꯑꯃꯨꯛ ꯁꯥꯍꯟꯒꯅꯨ꯫ ꯌꯨꯝ ꯑꯁꯤ ꯊꯤꯕ ꯃꯇꯝꯗ ꯑꯩꯈꯣꯏ ꯀꯌꯥꯝ ꯋꯥꯈꯤ, ꯅꯪ ꯈꯪꯗꯕ꯭ꯔꯥ? ꯑꯗꯨꯒꯤꯁꯨ ꯃꯊꯛꯇ ꯕꯕꯥꯒꯤ ꯑꯣꯐꯤꯁꯀꯁꯨ ꯅꯛꯅꯕ, ꯅꯪꯒꯤ ꯁ꯭ꯀꯨꯜꯒꯁꯨ ꯅꯛꯅꯕ, ꯃꯁꯤꯅ ꯃꯐꯝ ꯑꯁꯦ ꯈ꯭ꯋꯥꯏꯗꯒꯤ ꯆꯥꯕ ꯍꯥꯏꯕꯗꯣ ꯑꯣꯏꯔꯤꯕꯅꯤ꯫" "ꯑꯗꯨꯗꯤ ꯑꯁꯤꯒꯤ ꯀꯥꯁꯦ ꯅꯠꯇꯕ ꯀꯥ ꯑꯃ ꯄꯤꯕꯤꯌꯨ꯫ ꯑꯩ ꯑꯁꯤꯒꯤ ꯀꯥꯁꯤꯗ ꯂꯩꯕꯗꯤ ꯁꯨꯡꯉꯝ ꯉꯝꯃꯣꯏ꯫ ꯑꯩ ꯑꯁꯤꯒꯤ ꯀꯥꯁꯦ ꯀꯌꯥ ꯄꯥꯝꯗꯦꯕ꯫" "ꯃꯃꯥꯒꯤ ꯑꯦꯅꯤ, ꯅꯪꯒꯤ ꯋꯥꯈꯜꯗꯣ ꯍꯣꯡꯗꯣꯛꯑꯣ꯫ ꯅꯪꯒꯤ ꯑꯄꯪꯕ ꯑꯣꯏꯔꯣꯏꯗꯕ ꯋꯥꯈꯜꯗꯣ ꯊꯥꯗꯣꯛꯑꯣ꯫ ꯑꯗꯨꯒꯤ ꯁꯔꯨꯛꯄꯨꯗꯤ ꯃꯃꯥꯒꯤ ꯃꯇꯦꯡ ꯄꯥꯡꯉꯣ꯫ ꯌꯨꯝ ꯑꯁꯤꯗ ꯐꯖꯅ ꯂꯩꯅꯕ ꯅꯪꯒꯤ ꯀꯥ ꯑꯗꯣ ꯅꯪꯅ ꯄꯥꯝꯕ ꯃꯑꯣꯡꯗ ꯐꯖꯅ ꯁꯦꯝꯖꯤꯜꯂꯨ꯫ ꯑꯗꯨꯒꯅꯦ, ꯏꯆꯥꯗꯤ ꯀꯔꯤꯁꯨ ꯑꯍꯦꯟꯕ ꯋꯥꯈꯜ ꯈꯟꯒꯅꯨ꯫ ꯏꯆꯥꯗꯤ ꯃꯔꯝ ꯃꯣꯛꯄꯤꯅꯤ꯫" ꯏꯃꯥꯅ ꯑꯁꯨꯝꯅ ꯍꯥꯏꯔꯛꯄꯗ ꯑꯩꯁꯨ ꯎꯄꯥꯏ ꯂꯩꯇꯦ꯫ ꯑꯩꯅ ꯄꯥꯝꯗꯕ ꯔꯨꯝ ꯑꯗꯨꯗ ꯑꯗꯨꯃꯛ ꯂꯩꯊꯕ ꯇꯥꯔꯝꯃꯤ꯫ ꯃꯇꯝ ꯈꯔ ꯍꯧꯈ꯭ꯔꯦ, ꯑꯩꯒꯤ ꯀꯥꯗ ꯑꯗꯨꯃꯛ ꯂꯩꯔꯦ꯫ ꯑꯗꯨꯕꯨ ꯑꯩ ꯀꯤꯕꯗꯤ ꯐꯥꯎꯏ, ꯑꯩꯈꯣꯏꯒꯤ ꯌꯨꯝ ꯅꯥꯀꯟꯗ ꯂꯩꯔꯤꯕ ꯃꯩꯅ ꯆꯥꯛꯈ꯭ꯔꯕ ꯌꯨꯝ ꯑꯗꯨ ꯎꯕꯗ꯫ ꯑꯗꯨꯕꯨ ꯇꯞꯅ ꯇꯞꯅ ꯏꯁꯥꯅ ꯏꯁꯥ ꯏꯊꯟꯇ ꯐꯥꯊꯅꯕ ꯍꯣꯠꯅꯖꯩ꯫ ꯑꯗꯨꯕꯨ ꯅꯣꯡꯃꯒꯤ ꯅꯨꯃꯤꯠ ꯑꯃ ꯄꯨꯡ 9 ꯇꯥꯔꯛꯄ ꯑꯗꯨꯋꯥꯏꯗꯅꯤ꯫ ꯑꯩꯒꯤ ꯐꯃꯨꯡꯗ ꯑꯩ ꯍꯤꯞꯊꯗꯨꯅ ꯇꯨꯝꯅꯕ ꯊꯦꯝꯂꯤ꯫ ꯑꯩꯒꯤ ꯃꯤꯠ ꯑꯅꯤꯁꯤꯅ ꯑꯩꯒꯤ ꯀꯥꯗ ꯂꯩꯔꯤꯕ ꯊꯣꯡꯅꯥꯎ ꯑꯗꯨꯗ ꯌꯦꯡꯂꯨꯏ꯫ ꯃꯇꯝ ꯑꯗꯨꯗ ꯑꯩꯅ ꯎꯔꯦ, ꯑꯩꯒꯤ ꯊꯣꯡꯅꯥꯎꯗꯒꯤ ꯎꯔꯤꯕ ꯃꯩꯅ ꯆꯥꯛꯈ꯭ꯔꯕ ꯌꯨꯝ ꯑꯗꯨꯒꯤ ꯇꯣꯞ ꯐ꯭ꯂꯣꯔ ꯑꯗꯨꯗ ꯀꯅꯥꯒꯨꯝꯕ ꯑꯃꯅ ꯂꯦꯞꯇꯨꯅ ꯂꯩꯕ ꯑꯗꯨ꯫ ꯁꯛꯇꯝ ꯑꯗꯨꯅ ꯑꯩꯕꯨ ꯇꯁꯦꯡꯅ ꯑꯀꯤꯕ ꯄꯣꯛꯍꯜꯂꯦ꯫ ꯑꯍꯥꯟꯕꯗꯗꯤ ꯑꯩꯅ ꯑꯩꯒꯤ ꯋꯥꯈꯜꯅ ꯑꯣꯏꯔꯝꯒꯅꯤ ꯍꯥꯏꯅ ꯈꯜꯂꯤ, ꯑꯗꯨꯒ ꯑꯩꯒꯤ ꯋꯥꯈꯜꯕꯨ ꯐꯥꯊꯅꯕ ꯍꯣꯠꯅꯖꯩ꯫ ꯑꯩꯒꯤ ꯋꯥꯈꯜꯅꯅꯤ ꯈꯟꯗꯨꯅ, ꯑꯗꯨꯕꯨ ꯃꯤꯑꯣꯏ ꯑꯗꯨꯅ ꯑꯩꯉꯣꯟꯗ ꯃꯨꯟꯅ ꯌꯦꯡꯗꯨꯅ ꯂꯦꯞꯂꯤꯕ ꯑꯗꯨ ꯃꯌꯦꯛ ꯑꯁꯨꯝ ꯑꯁꯨꯝ ꯁꯦꯡꯂꯛꯏ꯫ ꯃꯗꯨꯗꯒꯤ ꯑꯩ ꯀꯤꯃꯟꯗꯨꯅ ꯑꯩꯒꯤ ꯏꯃꯥꯒꯤ ꯔꯨꯝꯗ ꯂꯥꯛꯏ, ꯑꯗꯨꯒ ꯑꯩꯒꯤ ꯏꯃꯥꯒꯤ ꯔꯨꯝ ꯑꯗꯨꯒꯤ ꯊꯣꯡ ꯑꯗꯨꯕꯨ ꯊꯤꯜꯂꯝꯃꯤ꯫ ꯏꯃꯥ, ꯏꯃꯥ, ꯊꯣꯡ ꯍꯥꯡꯉꯣ! ꯏꯃꯥ, ꯏꯃꯥ, ꯊꯣꯡ ꯍꯥꯡꯉꯣ! ꯑꯦꯅꯤ, ꯀꯩꯗꯧꯔꯒꯦ? ꯏꯃꯥ, ꯑꯩꯅꯅꯦ, ꯑꯩꯒꯤ ꯊꯣꯡꯅꯥꯎꯗ ꯌꯦꯡꯕꯗꯅꯦ, ꯃꯩꯅ ꯆꯥꯛꯈ꯭ꯔꯕ ꯌꯨꯝꯗꯣ, ꯑꯗꯨꯒꯤ ꯇꯣꯞ ꯐ꯭ꯂꯣꯔꯗꯅꯦ, ꯃꯤ ꯑꯃ ꯂꯦꯞꯄꯒꯅꯦ, ꯑꯩꯉꯣꯟꯗ ꯃꯨꯟꯅ ꯌꯦꯡꯗꯨꯅ ꯂꯩꯕ ꯑꯃ ꯎꯏꯌꯦ꯫ ꯏꯃꯥ, ꯅꯪ ꯑꯝꯇ ꯑꯩꯒꯤ ꯀꯥꯗ ꯂꯥꯛꯑꯣ, ꯑꯗꯨꯒ ꯑꯝꯇ ꯌꯦꯡꯕꯤꯔꯨ ꯂꯥꯛꯑꯣ꯫ ꯑꯁꯨꯝ ꯇꯧꯅ ꯑꯩꯒꯤ ꯏꯃꯥꯒ ꯑꯩꯒ ꯑꯩꯒꯤ ꯀꯥ ꯑꯗꯨꯗ ꯆꯪꯃꯤꯟꯅꯔꯛꯏ꯫ ꯑꯗꯨꯕꯨ ꯉꯁꯥꯏ ꯂꯦꯞꯇꯨꯅ ꯂꯩꯍꯧꯕ ꯃꯤꯁꯛ ꯑꯗꯨꯗꯤ ꯑꯩꯒꯤ ꯏꯃꯥꯒ ꯑꯩꯒ ꯆꯪꯉꯛꯄ ꯃꯇꯝꯗꯗꯤ ꯂꯩꯔꯝꯈꯤꯗ꯭ꯔꯦ꯫ ꯑꯁꯤꯗꯗꯤ ꯀꯔꯤꯁꯨ ꯂꯩꯇꯦꯅ꯫ ꯃꯃꯥꯒꯤ ꯑꯦꯅꯤ, ꯅꯪ ꯒ꯭ꯌꯥꯟ ꯇꯥꯎ꯫ ꯃꯃꯥꯅ ꯍꯥꯏꯔꯤꯁꯦ ꯃꯨꯟꯅ ꯇꯥꯎ꯫ ꯅꯨꯃꯤꯗꯥꯡꯒꯤ ꯃꯇꯝꯗ ꯅꯪꯅ ꯚꯥꯞ ꯐꯠꯇꯕ ꯄꯪꯈꯟꯗ ꯈꯟꯖꯤꯜꯂꯤꯗꯣ ꯈꯟꯖꯤꯟꯒꯅꯨ꯫ ꯑꯗꯨꯒꯅꯦ, ꯅꯨꯃꯤꯗꯥꯡ ꯅꯪꯅ ꯇꯨꯝꯃꯝꯗꯥꯏꯗ ꯍꯣꯔꯔ ꯃꯨꯚꯤꯒꯨꯝꯕ, ꯍꯣꯔꯔ ꯁ꯭ꯇꯣꯔꯤꯒꯨꯝꯕ ꯇꯥꯔꯤꯕ ꯑꯗꯣ ꯇꯥꯒꯅꯨ꯫ ꯑꯗꯨꯅꯁꯨ ꯍꯦꯟꯅ ꯅꯪꯕꯨ ꯀꯤꯍꯜꯂꯤꯕꯅꯤ꯫ ꯏꯃꯥ, ꯑꯁꯦꯡꯕꯅꯦ, ꯑꯩꯅ ꯊꯣꯡꯅꯥꯎꯗꯒꯤ ꯃꯤꯑꯣꯏ ꯑꯃ ꯂꯦꯞꯄꯒ ꯂꯩꯕꯗꯣ ꯑꯩ ꯇꯁꯦꯡꯅ ꯎꯏꯌꯦ꯫ ꯑꯦꯅꯤ, ꯚꯥꯞ ꯐꯠꯇꯕꯗꯣ ꯈꯜꯂꯨꯔꯅꯨ, ꯀꯩꯗꯧꯔꯒꯦ? ꯍꯌꯦꯡꯗꯤ ꯉꯟꯇꯥꯅ ꯁ꯭ꯀꯨꯜ ꯆꯠꯇꯣꯏꯅꯤ, ꯑꯗꯨꯅ ꯉꯟꯇꯥꯅ ꯇꯨꯝꯊꯣꯛꯑꯣ꯫ ꯏꯆꯥꯗꯤ ꯒ꯭ꯌꯥꯟ ꯇꯥꯕꯤꯅꯤ꯫ ꯃꯊꯪꯒꯤ ꯅꯨꯃꯤꯗꯥꯡꯅꯤ꯫ ꯑꯩꯅ ꯑꯩꯒꯤ ꯐꯃꯨꯡꯗ ꯇꯨꯝꯕ ꯆꯪꯉꯛꯄ ꯃꯇꯝꯗ, ꯑꯩꯅ ꯊꯣꯡꯅꯥꯎ ꯑꯗꯣꯝꯗ ꯌꯦꯡꯉꯨꯕ ꯃꯇꯝꯗ, ꯑꯃꯨꯛꯀꯁꯨ ꯎꯔꯦ, ꯀꯅꯥꯒꯨꯝꯕ ꯃꯤꯑꯣꯏ ꯑꯃꯅ ꯃꯩꯅ ꯆꯥꯛꯈ꯭ꯔꯕ ꯌꯨꯝ ꯑꯗꯨꯗꯒꯤ ꯇꯣꯞ ꯐ꯭ꯂꯣꯔ ꯑꯗꯨꯗꯒꯤ ꯑꯩꯉꯣꯟꯗ ꯃꯨꯟꯅ ꯌꯦꯡꯗꯨꯅ ꯂꯩꯔꯤꯕ ꯑꯗꯨ꯫ ꯍꯟꯗꯛꯇꯤ ꯑꯩꯅ ꯃꯤꯑꯣꯏ ꯑꯗꯨꯗ ꯃꯨꯟꯅ ꯌꯦꯡꯗꯨꯅ ꯑꯩꯅ ꯑꯩꯒꯤ ꯏꯃꯥꯕꯨ ꯀꯧꯔꯝꯃꯤ꯫ ꯏꯃꯥ, ꯏꯃꯥ, ꯈꯔ ꯊꯨꯅ ꯂꯥꯛꯑꯣ꯫ ꯑꯩꯅ ꯍꯥꯏꯕꯗ ꯅꯪꯅ ꯊꯥꯖꯗꯕꯗꯣ, ꯑꯩꯒꯤ ꯋꯥꯈꯜꯅꯅꯦ ꯍꯥꯏꯕꯗꯣ ꯑꯁꯦꯡꯕꯅꯤ, ꯌꯦꯡꯉꯣ ꯂꯥꯛꯑꯣ꯫ ꯀꯅꯥꯅꯣꯝꯃ ꯂꯦꯞꯄꯦ ꯃꯣꯏꯒꯤ ꯇꯣꯞ ꯐ꯭ꯂꯣꯔꯗ꯫ ꯑꯦ, ꯀꯥꯏ ꯆꯠꯈ꯭ꯔꯒꯦ ꯍꯧꯖꯤꯛꯀꯤ ꯃꯤꯗꯣ? ꯑꯣꯍꯣ, ꯑꯦꯅꯤ, ꯍꯧꯖꯤꯛꯁꯤ ꯄꯨꯡ ꯀꯌꯥ ꯇꯥꯔꯦ ꯅꯪ ꯈꯪꯗꯕ꯭ꯔꯥ? ꯅꯪꯅ ꯑꯩꯈꯣꯏ ꯄꯨꯝꯅꯃꯛꯄꯨ ꯄꯣꯊꯥꯍꯟꯗ꯭ꯔꯦ꯫ ꯅꯪꯒꯤ ꯕꯕꯥꯁꯨ ꯊꯕꯛ ꯋꯥꯅ ꯍꯜꯂꯛꯄꯅꯦ, ꯑꯗꯨꯒ ꯅꯪꯅ ꯑꯃꯨꯛ ꯕꯕꯥꯕꯨꯁꯨ ꯄꯣꯊꯥꯍꯟꯗ꯭ꯔꯦ꯫ ꯏꯃꯥ꯫ ꯌꯥꯔꯦ ꯑꯦꯅꯤ, ꯌꯨꯝ ꯑꯁꯤꯗ ꯀꯅꯥꯁꯨ ꯂꯩꯕ ꯅꯠꯇꯦ꯫ ꯃꯩꯅ ꯆꯥꯛꯈ꯭ꯔꯕ, ꯃꯤ ꯑꯃꯠꯇ ꯂꯩꯇꯕ ꯌꯨꯝ ꯑꯁꯤꯗ ꯀꯔꯝꯅ ꯃꯤ ꯂꯩꯒꯗꯧꯔꯤꯕꯅꯣ? ꯏꯃꯥ, ꯑꯗꯨꯅꯦ, ꯑꯁꯤꯒꯤ ꯌꯨꯝꯁꯦ ꯀꯅꯥꯝꯇꯁꯨ ꯂꯩꯇ꯭ꯔꯒ ꯀꯅꯥꯅꯣ ꯃꯣꯏꯒꯤ ꯌꯨꯝ ꯃꯊꯛꯇ ꯂꯦꯞꯄꯤꯁꯦ? ꯑꯦꯅꯤ, ꯍꯧꯖꯤꯛꯇꯤ ꯚꯨꯠ ꯁꯥꯖꯤꯟꯅꯕ, ꯃꯤꯉꯣꯟꯗ ꯂꯛꯅꯕ ꯌꯥꯝꯅ ꯂꯩꯔꯕꯅꯦ꯫ ꯑꯗꯨꯅ ꯅꯪꯉꯣꯟꯗꯁꯨ ꯂꯛꯅꯔꯛꯄ ꯑꯣꯏꯔꯝꯒꯅꯤꯌꯦ꯫ ꯑꯣ, ꯑꯁ, ꯑꯩꯗꯤ ꯋꯥꯈꯜꯒ ꯑꯥ ꯌꯧꯔꯨꯔꯦ꯫ ꯑꯩꯁꯦ ꯌꯥꯝ ꯄꯪꯉꯦ꯫ ꯃꯤꯅ ꯑꯩꯉꯣꯟꯗ ꯂꯛꯅꯔꯒ ꯑꯩꯅ ꯀꯤꯔꯒ ꯑꯣꯏꯅ ꯂꯩꯔꯦ꯫ ꯌꯥꯔꯦꯁꯦ, ꯍꯧꯖꯤꯛꯇꯤ ꯐꯖꯅ ꯇꯨꯝꯃꯣ, ꯄꯣꯊꯥꯔꯣꯀꯣ꯫ ꯑꯩꯉꯣꯟꯗ ꯂꯛꯅꯔꯤꯕ ꯃꯤꯁꯦ ꯀꯅꯥꯅꯣ ꯈꯪꯗꯣꯛꯀꯦ꯫ ꯃꯊꯪꯗ ꯑꯃꯨꯛ ꯍꯟꯅ ꯑꯩꯉꯣꯟꯗ ꯂꯛꯅꯔꯛꯇꯅꯕ꯫ ꯑꯗꯨꯒꯅꯦ, ꯑꯩꯅ ꯃꯥꯁꯦ ꯀꯅꯥꯅꯣ ꯈꯪꯉꯀꯥꯟꯗꯅꯦ, ꯃꯥꯒꯤ ꯄꯦꯔꯦꯟꯁꯇ ꯑꯩꯅ ꯂꯣꯏ ꯍꯥꯏꯗꯣꯛꯀꯅꯦꯕ꯫ ꯑꯗꯨꯒ ꯃꯥ ꯐꯨꯍꯟꯒꯦꯕ꯫ ꯈꯪꯅꯤꯗꯅ꯫ ꯃꯊꯪꯒꯤ ꯅꯨꯃꯤꯗꯥꯡꯗ ꯑꯩ ꯃꯩꯅ ꯆꯥꯛꯈ꯭ꯔꯕ ꯌꯨꯝ ꯑꯗꯨꯗ ꯂꯥꯛꯏ꯫ ꯑꯩꯉꯣꯟꯗ ꯂꯛꯅꯔꯤꯕ, ꯁꯥꯟꯅꯔꯤꯕ ꯃꯤꯁꯦ ꯀꯅꯥꯅꯣ ꯈꯪꯗꯣꯛꯂꯒꯦ ꯍꯥꯏꯗꯨꯅ ꯇꯣꯔꯆ ꯑꯃ ꯄꯥꯏꯗꯨꯅ ꯌꯨꯝ ꯑꯗꯨ ꯆꯪꯂꯛꯏ꯫ ꯌꯨꯝ ꯑꯗꯨꯗ ꯆꯪꯂꯛꯄ ꯃꯇꯝꯗ ꯌꯨꯝ ꯑꯗꯨ ꯄꯨꯡꯃꯝ ꯃꯝꯃꯝꯃꯤ꯫ ꯑꯩ ꯃꯇꯝ ꯑꯗꯨꯗ ꯑꯀꯤꯕ ꯐꯥꯎꯔꯛꯏ꯫ ꯑꯩ ꯌꯥꯝꯅ ꯇꯞꯅ ꯑꯃꯗꯤ ꯌꯥꯝꯅ ꯆꯦꯛꯁꯤꯟꯅ ꯁ꯭ꯇꯦꯌꯔ ꯑꯗꯨꯕꯨ ꯀꯥꯕ ꯍꯧꯏ꯫ ꯑꯩꯉꯣꯟꯗ ꯇꯣꯞ ꯐ꯭ꯂꯣꯔꯗꯒꯤ ꯂꯛꯅꯔꯛꯂꯤꯕ ꯃꯤꯁꯦ ꯀꯅꯥꯅꯣ ꯍꯥꯏꯅ ꯈꯪꯅꯤꯡꯕ ꯑꯁꯨꯝ ꯑꯁꯨꯝ ꯍꯦꯟꯒꯠꯂꯛꯏ꯫ ꯑꯩꯅ ꯁ꯭ꯇꯦꯌꯔꯁꯤꯡ ꯑꯗꯣ ꯀꯥꯕ ꯂꯣꯏꯔꯒ ꯔꯨꯝ ꯑꯗꯣ ꯑꯩꯅ ꯀꯣꯏꯅ ꯌꯦꯡꯕ ꯃꯇꯝꯗ ꯌꯥꯝꯅ ꯃꯝꯃꯝꯃꯤ꯫ ꯑꯩꯅ ꯑꯁꯨꯝ ꯌꯦꯡꯂꯛꯄ ꯃꯇꯝꯗ ꯊꯣꯡꯅꯥꯎ ꯑꯃꯈꯛ ꯊꯦꯡꯅꯩ꯫ ꯊꯣꯡꯅꯥꯎ ꯑꯗꯨꯗ ꯌꯦꯡꯕ ꯃꯇꯝꯗ ꯑꯩꯒꯤ ꯔꯨꯝ ꯑꯗꯣ ꯏꯉꯥꯟ ꯉꯥꯟꯅ ꯎꯔꯝꯃꯤ꯫ ꯑꯦ, ꯁꯤꯗꯤ ꯃꯐꯝꯁꯤꯗ ꯀꯅꯥꯁꯨ ꯂꯩꯇꯦꯅ꯫ ꯑꯩꯅ ꯑꯩꯒꯤ ꯀꯥ ꯑꯗꯨ ꯌꯦꯡꯕ ꯃꯇꯝꯗ ꯃꯩ ꯊꯥꯜꯂꯛꯏ, ꯑꯗꯨꯒ ꯑꯩꯒ ꯁꯛ ꯆꯞ ꯃꯥꯟꯅꯕ ꯅꯨꯄꯤ ꯑꯃ ꯊꯣꯛꯂꯛꯏ꯫ ꯑꯩꯒꯤ ꯃꯃꯥꯁꯨ ꯃꯇꯥꯡ ꯑꯗꯨꯗ ꯆꯪꯂꯛꯏ, ꯑꯗꯨꯒ ꯃꯈꯣꯏ ꯑꯅꯤ ꯋꯥꯔꯤ ꯁꯥꯟꯅꯕ ꯑꯗꯣ ꯑꯩꯅ ꯎꯏ꯫ ꯑꯩꯅ ꯃꯩꯅ ꯆꯥꯛꯈ꯭ꯔꯕ ꯌꯨꯝ ꯑꯗꯨꯗꯒꯤ ꯑꯩꯒꯤ ꯏꯃꯥꯕꯨ ꯇꯥꯅꯕꯅꯤ ꯍꯥꯏꯗꯨꯅ ꯀꯧꯖꯩ꯫ ꯏꯃꯥ! ꯏꯃꯥ! ꯑꯩ ꯁꯤꯗ ꯂꯩꯌꯦ! ꯏꯃꯥ! ꯏꯃꯥ! ꯑꯩ ꯁꯤꯗ ꯂꯩꯌꯦ! ꯏꯃꯥ! ꯑꯩ ꯌꯥꯝ ꯊꯨꯅ ꯇꯣꯞ ꯐ꯭ꯂꯣꯔ ꯑꯗꯨꯗꯒꯤ ꯆꯦꯟꯊꯔꯛꯏ꯫ ꯑꯗꯨꯒ ꯃꯃꯥꯡ ꯊꯣꯡ ꯑꯗꯨ ꯍꯥꯡꯗꯣꯛꯅꯕ ꯍꯣꯠꯅꯖꯩ꯫ ꯑꯗꯨꯕꯨ ꯊꯣꯡ ꯑꯗꯣ ꯍꯥꯡꯗꯣꯛꯎ ꯍꯥꯏꯕ ꯌꯥꯈꯤꯗꯦ꯫ ꯑꯩꯒꯤ ꯏꯁꯥꯒꯤ ꯄꯥꯡꯒꯜ ꯂꯩꯖꯕ ꯄꯨꯝꯅꯃꯛ ꯐꯨꯗꯣꯛꯇꯨꯅ ꯊꯣꯡ ꯑꯗꯨꯕꯨ ꯍꯥꯡꯗꯣꯛꯅꯕ ꯍꯣꯠꯅꯖꯩ, ꯑꯗꯨꯕꯨ ꯉꯝꯂꯝꯗꯦ꯫ ꯀꯅꯥ ꯀꯅꯥ ꯂꯩꯒꯦ? ꯊꯣꯡꯁꯦ ꯑꯝꯇ ꯍꯥꯡꯗꯣꯛꯄꯤꯌꯣ꯫ ꯀꯅꯥ ꯀꯅꯥ ꯂꯩꯒꯦ? ꯊꯣꯡꯁꯦ ꯑꯝꯇ ꯍꯥꯡꯗꯣꯛꯄꯤꯌꯣ꯫ ꯑꯩ ꯌꯥꯝ ꯀꯤꯔꯦ꯫ ꯀꯅꯥꯅꯣꯝꯇ ꯊꯣꯡꯁꯦ ꯍꯥꯡꯗꯣꯛꯄꯤꯌꯣ꯫ ꯎꯄꯥꯏ ꯂꯩꯇꯦ, ꯑꯩ ꯇꯞꯅ ꯇꯞꯅ ꯇꯣꯞ ꯐ꯭ꯂꯣꯔ ꯑꯗꯨꯗ ꯀꯥꯈꯠꯂꯛꯏ꯫ ꯑꯩꯕꯨ ꯑꯝꯇ ꯀꯟꯕꯤꯌꯣ꯫ ꯀꯅꯥ ꯀꯅꯥ ꯂꯩꯒꯦ? ꯑꯩꯕꯨ ꯑꯝꯇ ꯀꯟꯕꯤꯌꯣ꯫ ꯈꯪꯍꯧꯗꯅ ꯑꯩꯒ ꯁꯛ ꯆꯞ ꯃꯥꯟꯅꯕꯤ ꯅꯨꯄꯤ ꯑꯗꯣ ꯑꯩꯉꯣꯟꯗ ꯃꯨꯟꯅ ꯌꯦꯡꯂꯛꯈꯤ, ꯑꯗꯨꯒ ꯑꯀꯤꯕ ꯁꯛꯇꯝ ꯑꯃ ꯑꯣꯜꯂꯛꯈꯤ꯫